ꯚꯣꯠ ꯈꯣꯝꯕ ꯃꯇꯝꯗ BJPꯒꯤ ꯑꯗꯨꯅꯤ, ꯑꯗꯨꯅ ꯑꯗꯨꯅꯤ, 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 ꯅꯦꯒꯦꯇꯤꯚ ꯄ꯭ꯔꯣꯄꯥꯒꯟꯗꯥ ꯅꯠꯇ꯭ꯔꯒ ꯃꯤꯉꯣꯟꯗ ꯑꯗꯨꯒꯤ ꯅꯦꯒꯦꯇꯤꯚ ꯑꯦꯒ꯭ꯔꯦꯁꯟꯗꯨ ꯇꯧꯔꯀꯥꯟꯗ ꯚꯣꯠ ꯈꯣꯝꯃꯒ ꯂꯩꯔꯦ꯫ ꯏꯂꯦꯛꯁꯟꯒꯤ ꯅꯃꯥꯗ ꯑꯃꯒ ꯑꯃꯒ ꯍꯨꯟꯅꯗꯅ ꯏꯂꯦꯛꯁꯟꯗ ꯑꯣꯏꯅ ꯁꯤꯖꯤꯟꯅꯕꯁꯦ, ꯃꯁꯤ ꯌꯥꯝ ꯊꯤꯅ ꯂꯥꯏꯕꯛ ꯊꯤꯅꯤꯡꯉꯥꯏꯅꯤ꯫ ꯁꯤꯈꯤꯕ ꯏꯆꯤꯜ ꯏꯅꯥꯎ ꯏꯔꯩꯆꯥ ꯃꯌꯥꯝꯗꯨꯒꯤ ꯃꯣꯡꯐꯝꯗ ꯇꯤꯟ ꯁꯤꯠꯄꯒ ꯆꯞ ꯃꯥꯟꯅꯩꯅ ꯑꯩꯗꯤ ꯂꯧꯒꯅꯤ꯫ ꯀꯣꯡꯒ꯭ꯔꯦꯁꯀꯤ ꯄꯥꯝꯃꯤꯕ ꯑꯦꯖꯦꯟꯗꯥꯁꯦ ꯃꯅꯤꯄꯨꯔ ꯊꯨꯒꯥꯏꯕ꯭ꯔꯥ, ꯁꯦꯄꯔꯦꯠ ꯑꯦꯗꯃꯤꯅꯤꯁꯇ꯭ꯔꯦꯁꯟ ꯀꯨꯀꯤꯗ ꯄꯤꯈ꯭ꯔꯁꯦ ꯍꯥꯏꯕ꯭ꯔꯥ, ꯅꯠꯇ꯭ꯔꯒꯅ ꯂꯥꯟ ꯂꯣꯏꯁꯤꯜꯂꯁꯤ ꯍꯥꯏꯔꯒꯗꯤ ꯁꯦꯄꯔꯦꯠ ꯑꯦꯗꯃꯤꯅꯤꯁꯇ꯭ꯔꯦꯁꯟꯁꯦ ꯍꯌꯦꯡ ꯍꯦꯛꯇ ꯄꯤꯈꯤꯕ ꯂꯥꯟ? ꯃꯦ 3ꯗꯒꯤꯅ ꯍꯧꯖꯤꯛ ꯐꯥꯎꯕꯗ ꯀꯣꯡꯒ꯭ꯔꯦꯁꯅ ꯁꯤꯃꯗꯤ ꯃꯄꯨꯡ ꯐꯥꯅ ꯐꯖꯅ ꯃꯅꯤꯄꯨꯔ ꯃꯤꯌꯥꯝꯒꯤ ꯇꯧꯈ꯭ꯔꯦ ꯍꯥꯏꯕ ꯋꯥꯐꯝ ꯑꯃ ꯑꯅꯤꯗꯪ ꯊꯝꯕꯤꯌꯣ꯫ ꯑꯗꯨꯒ ꯚꯣꯠ ꯈꯣꯝꯕꯤꯌꯣ꯫ ꯚꯣꯠ ꯈꯣꯝꯕ ꯃꯇꯝꯗ BJPꯒꯤ ꯑꯗꯨꯅꯤ, ꯑꯗꯨꯅ ꯑꯗꯨꯅꯤ, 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 ꯅꯦꯒꯦꯇꯤꯚ ꯄ꯭ꯔꯣꯄꯥꯒꯟꯗꯥ ꯅꯠꯇ꯭ꯔꯒ ꯃꯤꯉꯣꯟꯗ ꯑꯗꯨꯒꯤ ꯅꯦꯒꯦꯇꯤꯚ ꯑꯦꯒ꯭ꯔꯦꯁꯟꯗꯨ ꯇꯧꯔꯀꯥꯟꯗ ꯚꯣꯠ ꯈꯣꯝꯃꯒ ꯂꯩꯔꯦ꯫ ꯂꯥꯏꯕꯛ ꯊꯤꯕꯅꯦꯅ ꯈꯜꯂꯦ꯫ ꯀꯣꯡꯒ꯭ꯔꯦꯁꯀꯤꯁꯨ ꯇꯧꯒꯦꯅ ꯈꯟꯕ ꯊꯕꯛ ꯑꯃ ꯑꯅꯤꯗꯗꯤ ꯃꯅꯤꯄꯨꯔꯒꯤ ꯀꯣꯟꯇꯦꯛꯁꯇ ꯅꯠꯇ꯭ꯔꯒ ꯇꯧꯈ꯭ꯔꯦ ꯈꯟꯕ ꯈꯔ, BJPꯒꯤꯁꯨ ꯑꯩꯈꯣꯏꯒꯤ ꯍꯧꯖꯤꯛ ꯃꯦꯅꯤꯐꯦꯁꯇꯣ ꯐꯣꯡꯗ꯭ꯔꯤ, ꯐꯣꯡꯗ꯭ꯔꯒꯁꯨ ꯑꯩꯈꯣꯏꯅ ꯇꯧꯈꯤꯕ ꯃꯤꯌꯥꯝꯅ ꯌꯦꯁ ꯅꯣ ꯈꯨꯗꯛꯇ ꯈꯪꯕ ꯉꯝꯕ ꯑꯩꯈꯣꯏ ꯄꯣꯏꯟ ꯇꯔꯦꯠ ꯌꯥꯎꯕ ꯑꯩꯈꯣꯏꯒꯤ ꯁ꯭ꯂꯣꯒꯥꯟ ꯌꯥꯎꯕ ꯑꯩꯈꯣꯏ ꯄꯣꯁꯇꯔ ꯔꯤꯂꯤꯁ ꯇꯧꯈ꯭ꯔꯕꯅꯤ꯫ ꯃꯤꯌꯥꯝꯅ ꯑꯗꯨꯗ ꯍꯦꯛꯇ ꯃꯗꯨꯗ ꯑꯗꯨꯝ ꯈꯟꯅꯕ ꯍꯧꯕꯤꯔꯣ, ꯃꯌꯥꯝꯅ ꯈꯟꯅꯕꯤꯔꯣ, ꯌꯦꯡꯕꯤꯔꯣ꯫ ꯀꯣꯡꯒ꯭ꯔꯦꯁꯀꯤ ꯄꯥꯝꯃꯤꯕ ꯑꯦꯖꯦꯟꯗꯥꯁꯦ ꯃꯅꯤꯄꯨꯔ ꯊꯨꯒꯥꯏꯕ꯭ꯔꯥ, ꯁꯦꯄꯔꯦꯠ ꯑꯦꯗꯃꯤꯅꯤꯁꯇ꯭ꯔꯦꯁꯟ ꯀꯨꯀꯤꯗ ꯄꯤꯈ꯭ꯔꯁꯦ ꯍꯥꯏꯕ꯭ꯔꯥ, ꯅꯠꯇ꯭ꯔꯒꯅ ꯂꯥꯟ ꯂꯣꯏꯁꯤꯜꯂꯁꯤ ꯍꯥꯏꯔꯒꯗꯤ ꯁꯦꯄꯔꯦꯠ ꯑꯦꯗꯃꯤꯅꯤꯁꯇ꯭ꯔꯦꯁꯟꯁꯦ ꯍꯌꯦꯡ ꯍꯦꯛꯇ ꯄꯤꯈꯤꯕ ꯂꯥꯟ ꯑꯗꯨꯝ ꯂꯣꯏꯔꯦ꯫ ꯃꯁꯨꯃꯥꯏꯅ ꯁꯨꯝ ꯑꯩꯈꯣꯏ ꯂꯩꯕ ꯉꯝꯃꯣꯏ꯫ ꯑꯗꯨꯅ ꯃꯁꯤꯒꯨꯝꯕ ꯑꯩꯈꯣꯏꯅ ꯃꯅꯤꯄꯨꯔꯁꯦ ꯀꯥꯏꯗꯅꯕ ꯍꯣꯠꯅꯕ, ꯀꯣꯡꯒ꯭ꯔꯦꯁꯅ ꯁꯨꯝ ꯊꯨꯒꯥꯏꯅꯕ ꯍꯣꯠꯅꯕꯁꯦ ꯃꯁꯤ ꯈ꯭ꯋꯥꯏꯗꯒꯤ ꯂꯥꯏꯕꯛ ꯊꯤꯕꯅꯤ꯫ ꯑꯗꯨꯅ ꯃꯁꯤ ꯇꯧꯕꯤꯗꯕꯅ ꯍꯦꯟꯅ ꯐꯒꯅꯤ꯫ ꯑꯗꯨꯅ ꯃꯁꯤ ꯑꯩꯈꯣꯏ ꯁꯦꯔꯤꯌꯁꯂꯤ ꯑꯩꯈꯣꯏ ꯂꯧꯍꯟꯅꯤꯡꯉꯤ꯫ ꯄꯣꯠꯁꯦ ꯑꯩꯈꯣꯏꯒꯤ ꯏꯂꯦꯛꯁꯟ ꯃꯇꯝꯗ ꯑꯃꯒ ꯑꯃꯒ ꯂꯪꯅꯕ, ꯑꯃꯒ ꯑꯃꯒ ꯍꯨꯟꯅꯕꯁꯦ ꯑꯗꯨꯝ ꯇꯧꯒꯜꯂꯤ꯫ ꯃꯁꯤ ꯔꯤꯌꯦꯂꯤꯇꯤꯅꯤ ꯍꯥꯏꯇꯥꯔꯦ, ꯆꯦꯟꯕ ꯌꯥꯗꯕ ꯄꯣꯠꯅꯤ꯫ ꯑꯗꯨꯕꯨ ꯂꯛꯁꯃꯟ ꯔꯦꯈꯥ ꯑꯃꯗꯤ ꯂꯩꯐꯝ ꯊꯣꯛꯄ꯭ꯔꯥ ꯍꯥꯏꯅ ꯈꯜꯂꯤ꯫ ꯑꯣꯏꯗꯕ ꯄꯥꯗꯕꯗꯤ ꯄꯪꯍꯥꯏ ꯍꯥꯏꯖꯤꯟꯕꯁꯨ ꯐꯩ꯫ ꯑꯗꯒꯤ ꯏꯁꯨ ꯈꯔꯗꯁꯨ ꯄꯣꯂꯤꯇꯤꯀꯦꯜ ꯄꯥꯔꯇꯤ ꯅꯠꯇ꯭ꯔꯒ ꯂꯤꯗꯔ ꯑꯃ ꯍꯥꯏꯁꯦ ꯃꯤꯌꯥꯝꯕꯨ ꯑꯆꯨꯝꯕ ꯂꯝꯕꯤꯗ ꯂꯝꯖꯤꯡꯕ ꯍꯥꯏꯕꯁꯤꯁꯨ ꯄꯣꯂꯤꯇꯤꯀꯦꯜ ꯄꯥꯔꯇꯤ ꯑꯃꯁꯨꯡ ꯄꯣꯂꯤꯇꯤꯀꯦꯜ ꯂꯤꯗꯔꯁꯤꯞ, ꯂꯤꯗꯔ ꯑꯃꯒꯤ ꯔꯣꯜꯅꯤ꯫ ꯃꯤꯌꯥꯝꯒꯤ ꯃꯤꯠꯇ ꯎꯠ ꯆꯥꯏꯕ, ꯑꯗꯨꯗ ꯅꯠꯇꯅ ꯑꯐꯕ ꯄꯣꯂꯤꯇꯤꯀꯦꯜ ꯀꯜꯆꯔ ꯑꯃ ꯃꯤꯈꯜ ꯇꯧꯔꯒꯁꯨ ꯌꯥꯝ ꯆꯤꯡ ꯂꯦꯝꯅ ꯑꯐꯕ ꯑꯆꯨꯝ ꯑꯔꯥꯟ ꯊꯛꯁꯤ ꯈꯥꯁꯤ ꯆꯠꯅꯔꯣꯜ ꯌꯥꯎꯅ ꯇꯧꯕ ꯍꯥꯏꯕꯒꯤ ꯑꯃꯗꯤ ꯇꯉꯥꯏ ꯐꯗꯕ꯭ꯔꯥ ꯍꯥꯏꯅ ꯈꯜꯂꯤ꯫ ꯑꯗꯨ ꯅꯠꯇꯅ ꯑꯔꯥꯟꯕ ꯑꯃꯇ ꯉꯥꯡꯉꯒ ꯏꯂꯦꯛꯁꯟꯁꯤꯅ ꯄ꯭ꯔꯦꯛꯇꯤꯀꯦꯜꯅꯤ ꯀꯥꯏꯅ ꯇꯧꯔꯒ ꯉꯥꯡꯕꯁꯤ ꯑꯩꯈꯣꯏ ꯇꯧꯗꯕ ꯐꯩꯌꯦꯅ ꯈꯜꯂꯤ ꯑꯩꯒꯤ ꯃꯣꯠꯇ꯫ ꯑꯩ ꯉꯔꯥꯡ ꯅꯍꯥꯟꯗꯒꯤ ꯁꯨꯝ ꯑꯩꯒꯤ ꯃꯤꯡꯒ ꯄꯜꯂꯒ ꯄ꯭ꯔꯦꯁ ꯀꯣꯟꯐꯔꯦꯟꯁꯀ ꯇꯧꯔꯦ꯫ ꯑꯩꯗꯤ ꯐꯥꯒꯤ ꯇꯧꯔꯒ ꯍꯥꯏꯔꯝꯃꯦ꯫ ꯌꯥꯝꯅ ꯗ꯭ꯔꯃꯥꯒꯤ ꯇꯥꯏꯞꯇ ꯀꯦꯟꯗꯤꯗꯦꯠ ꯃꯌꯥꯝ ꯄꯟꯕꯗ ꯑꯩꯒꯤ ꯃꯤꯡ ꯄꯜꯂꯛꯏꯀꯣ ꯀꯥꯏ ꯍꯥꯏꯅꯤꯡꯕ ꯌꯥꯎꯔꯛꯑꯦꯕꯀꯣ꯫ ꯑꯇꯩ ꯄꯟꯗꯗꯅ ꯑꯩꯒꯤ ꯃꯤꯡ ꯑꯣꯏꯅ ꯄꯜꯂꯛꯏꯀꯣ ꯀꯥꯏꯅ ꯍꯥꯏꯅꯤꯡꯕ ꯄꯣꯛꯑꯦꯕ ꯏꯁꯥꯗ꯫ ꯇꯧꯔꯛꯏꯕꯁꯦ ꯁꯨꯝ ꯄꯣꯂꯤꯇꯤꯛꯁꯅꯤ ꯀꯥꯏꯅ ꯇꯧꯅꯔꯤꯅꯤ ꯀꯥꯏꯅ ꯈꯜꯂꯒ ꯄꯨꯛꯅꯤꯡꯁꯨ ꯅꯨꯡꯁꯤ, ꯅꯣꯛꯁꯨ ꯅꯣꯛꯅꯤꯡꯕꯁꯨ ꯐꯥꯎꯏ꯫ ꯑꯗꯨꯒꯤ ꯑꯁꯣꯏꯕ ꯑꯔꯥꯟꯕ ꯈꯔ ꯑꯩ ꯋꯥꯍꯩ ꯈꯔ ꯁꯦꯡꯗꯣꯛꯆꯒꯦ꯫ ꯃꯦꯅꯤꯐꯦꯁꯇꯣꯗꯒꯤ ꯍꯥꯟꯅ ꯑꯃꯨꯛꯀ ꯍꯧꯖꯒꯦ꯫ ꯃꯦꯅꯤꯐꯦꯁꯇꯣꯁꯤꯗ ꯌꯥꯎꯔꯤꯕ ꯁꯤꯒꯤ ꯋꯥꯍꯩꯁꯦ, ꯁꯤꯗꯩꯗ ꯌꯥꯝꯅ ꯂꯨꯕ ꯋꯥꯍꯩ ꯑꯅꯤ ꯌꯥꯎꯔꯤ꯫ ꯁꯤꯗꯩꯁꯤꯗ ꯔꯤꯀꯟꯁꯤꯂꯤꯌꯦꯁꯟ ꯀꯃꯤꯁꯟ ꯍꯥꯏꯕ ꯋꯥꯍꯩ ꯑꯃ ꯌꯥꯎꯔꯤ, ꯐ꯭ꯔꯦꯖ꯫ ꯃꯁꯤꯒ "satisfactory to all the people of the state" ꯍꯥꯏꯕ ꯋꯥꯍꯩ ꯑꯅꯤꯁꯦ ꯑꯟꯗꯔꯂꯥꯏꯟ ꯇꯧꯕꯤꯌꯨ꯫ ꯔꯤꯀꯟꯁꯤꯂꯤꯌꯦꯁꯟ ꯀꯃꯤꯁꯟ ꯍꯥꯏꯁꯤ ꯀꯔꯤꯗꯧꯕꯒꯤ ꯍꯥꯏꯔꯛꯏꯅꯣ ꯍꯥꯏꯁꯤ, ꯌꯥꯝꯅ ꯁꯥꯟꯅ ꯎꯕ ꯄ꯭ꯔꯣꯕ꯭ꯂꯦꯝ ꯑꯃ ꯁꯣꯜꯕ ꯇꯧꯒꯦ ꯍꯥꯏꯕꯒꯤ ꯚꯤꯖꯟ ꯑꯃ ꯌꯥꯎꯔꯒ ꯇꯧꯔꯛꯄ ꯋꯥꯍꯩ꯫ ꯈꯥꯏꯕꯨꯡ ꯈꯥꯏꯕꯨꯡ ꯇꯧꯅꯔꯒ ꯒ꯭ꯔꯨꯞ ꯑꯃꯒ ꯒ꯭ꯔꯨꯞ ꯑꯃꯒ, ꯐꯨꯔꯨꯞ ꯑꯃꯒ ꯐꯨꯔꯨꯞ ꯑꯃꯒ ꯅꯨꯡꯁꯤꯗꯕ, ꯈꯠꯅ ꯆꯩꯅꯕ ꯊꯣꯛꯂꯛꯄ, ꯅꯠꯇ꯭ꯔꯒ ꯍꯥꯟꯅꯗꯒꯤ ꯑꯗꯨꯝ ꯈꯥꯏꯕꯨꯡ ꯈꯥꯏꯕꯨꯡ ꯇꯧꯔꯒ ꯆꯌꯦꯠꯅꯕ ꯌꯦꯠꯅꯕ, ꯑꯦꯁꯇ꯭ꯔꯦꯟꯖꯃꯦꯟ ꯑꯃ ꯂꯩꯕ, ꯔꯤꯂꯦꯁꯟ ꯐꯖꯅ ꯂꯩꯇꯕ, ꯀꯥꯏꯔꯨꯝ ꯀꯥꯏꯔꯨꯝ ꯇꯧꯔꯒ ꯂꯩꯕ, ꯑꯗꯨꯒꯨꯝꯕ ꯁꯣꯁꯥꯏꯇꯤ ꯑꯃꯗ ꯆꯨꯡꯁꯟꯅꯔꯒ ꯁꯥꯟꯇꯤ ꯂꯩꯅ ꯂꯩꯅꯕꯒꯤ ꯍꯣꯠꯅꯕꯒꯤ ꯌꯥꯝꯅ ꯃꯔꯨꯑꯣꯏꯕ ꯑꯥꯏꯗꯤꯌꯥꯅꯦꯕ ꯔꯤꯀꯟꯁꯤꯂꯤꯌꯦꯁꯟ ꯆꯪꯁꯤꯟꯅꯕ꯫ ꯃꯌꯥꯝ ꯅꯤꯡꯁꯤꯡꯕꯤꯔꯝꯒꯅꯤ, ꯁꯥꯎꯊ ꯑꯐ꯭ꯔꯤꯀꯥꯗ ꯕ꯭ꯂꯦꯛꯁ ꯑꯦꯟ ꯋꯥꯏꯠꯀꯤ ꯔꯤꯂꯦꯁꯟꯁꯤꯞꯁꯦ ꯆꯍꯤ ꯆꯥ ꯀꯌꯥ ꯑꯃꯅ ꯑꯃꯅ ꯍꯣꯠꯅꯗꯨꯅ ꯂꯩꯔꯝꯃꯕ, ꯑꯗꯨꯕꯨ ꯑꯄꯥꯔꯊꯥꯏꯠ ꯂꯣꯏꯔꯕ ꯃꯇꯨꯡ ꯅꯦꯜꯁꯟ ꯃꯟꯗꯦꯂꯥꯅ ꯂꯥꯛꯄ ꯃꯇꯝꯗꯗꯤ ꯑꯃꯨꯛ ꯄꯨꯟꯁꯤꯟꯅ ꯑꯃꯠꯇ ꯑꯣꯏꯕꯒꯤ ꯐꯤꯕꯝꯗ ꯂꯩꯔꯛꯅꯕ ꯁꯥꯎꯊ ꯑꯐ꯭ꯔꯤꯀꯥ ꯀꯧꯕ ꯑꯅꯧꯕ ꯁꯥꯎꯊ ꯑꯐ꯭ꯔꯤꯀꯥ ꯑꯃ ꯁꯦꯝꯅꯅꯕ ꯍꯣꯠꯅꯔꯛꯄ ꯃꯇꯝꯗ, ꯍꯥꯟꯅ ꯑꯃꯒ ꯑꯃꯒ ꯈꯠꯅ ꯆꯩꯅꯈꯤꯕ, ANCꯅ ꯔꯦꯚꯣꯂꯨꯁꯟ ꯇꯧꯕꯗ ꯍꯥꯠꯈꯤꯕ, ꯇꯨꯞꯈꯤꯕ ꯑꯃꯁꯨꯡ ꯋꯥꯏꯠꯁꯤꯡꯗꯨꯅ ꯕ꯭ꯂꯦꯛꯇ ꯇꯥꯊꯤ ꯇꯧꯑꯣꯏꯅ ꯇꯧꯈꯤꯕ ꯍꯥꯏꯕꯅꯆꯤꯡꯕꯒꯤ ꯃꯌꯥꯝꯗꯣ ꯑꯃꯠꯇ ꯑꯩꯈꯣꯏꯒꯤ ꯃꯣꯂꯣꯝ ꯂꯩꯅꯗꯕꯤꯗ ꯅꯠꯇꯕꯤꯗ ꯑꯅꯧꯕ ꯑꯃ ꯍꯧꯒꯦ ꯍꯥꯏꯇꯥꯔꯒꯗꯤ ꯑꯩꯈꯣꯏ ꯋꯥꯔꯤ ꯁꯥꯟꯅꯔꯒ ꯊꯃꯣꯏꯒ ꯊꯃꯣꯏꯒ ꯁꯦꯡꯅꯔꯒ, ꯑꯩꯅ ꯁꯣꯏꯈꯤꯕꯅ ꯁꯤꯅꯤ, ꯅꯪꯅ ꯁꯣꯏꯈꯤꯕꯅ ꯁꯤꯅꯤ, ꯑꯃꯒ ꯑꯃꯒ ꯉꯥꯛꯄꯤꯗꯅ ꯈꯣꯠꯇꯅ ꯆꯨꯡꯁꯟꯅꯔꯒ ꯑꯅꯧꯕ ꯁꯥꯎꯠ ꯑꯐ꯭ꯔꯤꯀꯥ ꯑꯃ ꯁꯦꯝꯅꯅꯕꯗ ꯁꯤꯖꯤꯟꯅꯈꯤꯕ ꯋꯥꯍꯩ Truth and Reconciliation Commission ꯍꯥꯏꯕ ꯋꯥꯍꯩ ꯃꯌꯥꯝ ꯇꯥꯕꯤꯔꯝꯃꯤ꯫ ꯑꯗꯨꯝꯅ ꯉꯁꯤꯁꯨ ꯃꯅꯤꯄꯨꯔꯗ ꯈꯥꯏꯕꯨꯡ ꯈꯥꯏꯕꯨꯡ ꯇꯥꯎꯔꯕ ꯄꯥꯡꯒꯜ, ꯃꯩꯇꯩ, ꯅꯥꯒꯥ, ꯀꯨꯀꯤꯅ ꯑꯃꯒ ꯑꯃꯒ ꯐꯨꯔꯨꯞꯁꯦ ꯃꯆꯦꯠ ꯃꯆꯦꯠ ꯊꯨꯒꯥꯏꯅꯕ ꯇꯧꯔꯛꯑꯕ, ꯊꯥꯖꯅꯗꯕꯒꯤ ꯃꯑꯣꯡꯗ ꯑꯃꯅ ꯈꯤꯇꯪ ꯇꯧꯕꯗ ꯑꯩꯈꯣꯏꯗ ꯃꯥꯡꯅꯅꯕ ꯁꯤꯟꯕ ꯍꯦꯛꯇ ꯃꯥꯜꯍꯟꯕ, ꯁꯤꯒꯨꯝꯕ ꯄꯨꯝꯅꯃꯛꯁꯦ ꯑꯅꯧꯕ ꯁꯥꯟꯇꯤ ꯂꯩꯕ ꯃꯔꯥ ꯆꯦꯠꯄ ꯃꯅꯤꯄꯨꯔ ꯑꯃ ꯑꯣꯏꯒꯦ ꯍꯥꯏꯔꯗꯤ ꯔꯤꯀꯟꯁꯤꯂꯤꯌꯦꯁꯟ ꯀꯃꯤꯁꯟ ꯑꯃ ꯁꯦꯝꯃꯒ ꯊꯕꯛ ꯄꯥꯏꯈꯠꯇꯅ ꯑꯃꯒ ꯑꯃꯒ ꯋꯥꯔꯤ ꯋꯥꯇꯥꯏ ꯁꯥꯗꯅ ꯑꯅꯧꯕ ꯃꯅꯤꯄꯨꯔ ꯑꯃ ꯁꯦꯝꯅꯅꯕ ꯇꯧꯒꯗꯕꯅꯤ ꯍꯥꯏꯅ ꯍꯥꯏꯔꯛꯄ ꯋꯥꯍꯩꯁꯤꯕꯨ ꯀꯌꯥꯝ ꯂꯥꯜꯂꯒꯦ? ꯁꯤꯗꯤ ꯌꯥꯝ ꯊꯤꯅ ꯑꯋꯥꯡꯕ ꯊꯥꯛꯀꯤ ꯃꯑꯣꯡ ꯐꯖꯅ ꯈꯪꯉꯒ ꯍꯥꯏꯔꯛꯑꯕ ꯄꯣꯠꯅꯤ꯫ ꯁꯥꯎꯠ ꯑꯐ꯭ꯔꯤꯀꯥꯒꯤ ꯑꯩꯅ ꯄꯟꯖꯩꯗꯨꯅꯦ, ꯅꯦꯜꯁꯟ ꯃꯟꯗꯦꯂꯥꯅ ꯍꯥꯟꯅ ꯒ꯭ꯔꯨꯞ ꯃꯁꯦꯟ ꯈꯠꯅꯔꯝꯕ, ꯑꯃ ꯑꯃꯒ ꯈꯠꯅ ꯆꯩꯅꯕꯗꯨꯒꯤ ꯋꯥꯡꯃ ꯂꯥꯜꯂꯒ ꯍꯧꯈꯤꯕꯅ ꯍꯧꯈ꯭ꯔꯦ, ꯑꯅꯧꯕ ꯑꯃ ꯀꯃꯥꯏꯅ ꯁꯦꯝꯒꯗꯒꯦ ꯍꯥꯏꯗꯅ, ꯅꯠꯇ꯭ꯔꯗꯤ ꯑꯩꯈꯣꯏꯗ ꯃꯥꯅ ꯑꯣꯠꯈꯤꯕꯅꯤ, ꯑꯗꯨꯅ ꯑꯩꯅ ꯁꯤꯗ ꯂꯃꯟ ꯈꯨꯝꯒꯗꯕꯅꯤꯅ ꯁꯨꯝ ꯇꯧꯅ ꯂꯩꯔꯗꯤ ꯁꯥꯎꯠ ꯑꯐ꯭ꯔꯤꯀꯥ ꯑꯅꯧꯕ ꯑꯃ ꯄꯣꯁ ꯑꯄꯥꯊꯥꯏꯗꯇꯣ ꯁꯥꯕ ꯌꯥꯔꯔꯣꯏ ꯍꯥꯏꯗꯅ ꯇ꯭ꯔꯨꯊ ꯑꯦꯟ ꯔꯤꯀꯟꯁꯤꯂꯤꯌꯦꯁꯟ ꯀꯃꯤꯁꯟ ꯍꯥꯏꯅ ꯁꯤꯖꯤꯟꯅꯈꯤꯕꯅꯤ꯫ ꯍꯥꯏꯔꯤꯕꯁꯦ ꯏꯟꯇꯔꯅꯦꯁꯅꯦꯜ ꯏꯚꯦꯟꯠ ꯀꯌꯥꯗꯁꯨ ꯁꯤꯖꯤꯟꯅꯩ꯫ ꯈꯨꯟꯅꯥꯏ ꯑꯃ ꯆꯦꯠꯁꯤꯟꯅ ꯂꯩꯒꯦ ꯍꯥꯏꯇꯥꯔꯒꯗꯤ ꯆꯨꯡꯁꯤꯟꯅꯕ ꯋꯥꯔꯤ ꯋꯥꯇꯥꯏ ꯁꯥꯗꯅ, ꯑꯩꯅ ꯂꯥꯟꯈꯤꯕ, ꯅꯪꯅ ꯂꯥꯟꯈꯤꯕ, ꯑꯃꯒ ꯉꯥꯛꯊꯣꯛ ꯉꯥꯛꯁꯤꯟ ꯇꯧꯅꯅ, ꯀꯟꯐꯦꯁꯟ ꯇꯧꯅꯗꯅ, ꯉꯁꯤꯗꯒꯤꯗꯤ ꯀꯣꯛꯅꯔꯒ ꯁꯥꯟꯇꯤꯒꯤ ꯂꯝꯕꯤꯗ ꯆꯠꯂꯁꯤ ꯍꯥꯏꯕꯒꯤ ꯈꯣꯡꯊꯥꯡ ꯊꯥꯡꯕꯁꯦ ꯃꯥꯂꯦꯝ ꯁꯤꯟꯕ ꯊꯨꯡꯅ ꯆꯠꯅꯕ ꯄꯊꯥꯞ ꯑꯃꯅꯤ, ꯏꯟꯇꯔꯅꯦꯁꯅꯦꯜꯒꯤ ꯀꯜꯆꯔ ꯑꯃꯅꯤ꯫ ꯌꯥꯝꯅ ꯆꯥꯎꯈꯠꯄ ꯑꯋꯥꯡꯕ ꯊꯥꯛꯀꯤ ꯀꯜꯆꯔ꯫ ꯑꯗꯨꯒꯨꯝꯕ ꯋꯥꯍꯩ ꯑꯃ ꯁꯤꯖꯤꯟꯅꯔꯒ ꯃꯅꯤꯄꯨꯔꯗ ꯊꯣꯛꯂꯤꯕ ꯀꯥꯡꯂꯨꯞ ꯃꯁꯦꯟꯒꯤ ꯑꯣꯏꯕ ꯎꯡꯈꯠꯅꯕ, ꯊꯥꯖꯅꯗꯕ ꯆꯍꯤ ꯆꯥ ꯀꯌꯥ, ꯑꯩꯈꯣꯏ ꯆꯍꯤ ꯗꯦꯀꯦꯠꯁ ꯀꯌꯥ ꯍꯥꯏꯇꯥꯔꯦꯀꯣ, ꯆꯍꯤ 40 50ꯁꯦ ꯑꯗꯨꯅ ꯑꯗꯨꯝ ꯆꯥꯏꯗꯅ 2001 ꯑꯗꯨ ꯑꯗꯥꯏꯅ ꯊꯣꯛꯇꯅ ꯂꯩꯔꯤꯕ ꯃꯌꯥꯝꯁꯦ ꯀꯣꯛꯍꯟꯒꯦ ꯇꯥꯔꯕꯗꯤ ꯔꯤꯀꯟꯁꯤꯂꯤꯌꯦꯁꯟ ꯀꯃꯤꯁꯟ ꯑꯃ ꯁꯦꯝꯒꯅꯤ ꯍꯥꯏꯅ ꯍꯥꯏꯖꯕꯁꯤꯕꯨ ꯂꯥꯟꯅ ꯑꯥꯔꯊ ꯍꯟꯗꯣꯛꯄꯒꯤ ꯐꯤꯕꯝ ꯑꯃꯗ ꯇꯧꯔꯛꯄ ꯑꯃ ꯑꯩꯈꯣꯏꯅ ꯊꯦꯡꯅꯔꯤꯁꯦ, ꯃꯁꯤ ꯌꯥꯝ ꯊꯤꯅ ꯂꯥꯏꯕꯛ ꯊꯤꯅꯤꯡꯉꯥꯏꯅꯤ꯫ ꯂꯩꯄꯥꯛ ꯃꯆꯥ ꯇꯥꯗꯕꯅꯤ ꯍꯥꯏꯕ ꯐꯥꯎ ꯌꯥꯏ, ꯄꯣꯠ ꯃꯁꯛ ꯈꯪꯗꯕꯅꯤ ꯍꯥꯏꯕ ꯐꯥꯎꯕ ꯌꯥꯏ ꯍꯥꯏꯅ ꯈꯟꯖꯩ ꯑꯩꯒꯤ꯫ ꯑꯗꯒꯤ ꯁꯤꯗꯒꯤꯁꯤꯗ ꯋꯥꯍꯩ ꯑꯃ ꯄꯜꯂꯤ, ꯑꯦꯗꯃꯤꯅꯤꯁꯇ꯭ꯔꯦꯇꯤꯚ ꯁꯦꯇꯜꯃꯦꯟ ꯍꯥꯏꯌꯦꯅ ꯁꯦꯄꯔꯦꯠ ꯑꯦꯗꯃꯤꯅꯤꯁꯇ꯭ꯔꯦꯁꯟ ꯄꯤꯈꯤꯗꯣꯔꯤ꯫ ꯏꯆꯝ ꯆꯝꯅ ꯑꯩꯅ ꯍꯥꯏꯔꯦ, ꯏꯀꯥꯏ ꯍꯪꯒꯣꯏꯅ ꯍꯥꯏꯔꯕꯗ, ꯑꯩꯅ ꯆꯥꯁꯨ ꯈꯤꯇꯪ ꯀꯞ ꯑꯆꯧꯕ ꯑꯝꯇ ꯄꯤꯔꯛꯑꯣ ꯍꯥꯏꯔꯒ ꯀꯞ ꯄꯜꯂꯦꯗꯅ, ꯃꯁꯤꯒꯤ ꯅꯨꯄꯥꯁꯤꯅ ꯀꯞꯅ ꯂꯥꯏ ꯈꯨꯔꯨꯝꯕꯒꯤ ꯈꯨꯖꯥꯏꯗꯣ ꯀꯞꯅ ꯁꯤꯜꯂꯅꯤ ꯍꯥꯏꯌꯦ, ꯏꯔꯨꯖꯕꯗ ꯏꯁꯤꯡ ꯍꯥꯞꯄꯗꯣ ꯀꯞꯇ ꯄꯨꯔꯅꯤ ꯆꯪꯉꯒ ꯍꯥꯏꯌꯦꯅ ꯑꯥꯔꯊ ꯍꯜꯂꯛꯄꯗꯤ ꯃꯌꯥꯝ ꯀꯔꯤ ꯍꯥꯏꯅ ꯂꯧꯕꯤꯒꯗꯒꯦ? ꯑꯩꯅ ꯁꯤꯔꯐ ꯆꯨꯝꯅꯇꯒꯤ ꯀꯞ ꯍꯥꯏꯕ ꯋꯥꯍꯩꯗꯨ ꯄꯜꯂꯦꯅ ꯍꯦꯛꯇ ꯀꯞꯅ ꯑꯗꯨ ꯇꯧꯔꯅꯦꯅ ꯄꯪꯍꯥꯏ ꯍꯥꯏꯖꯤꯟꯕ꯫ ꯁꯤꯗ ꯑꯦꯗꯃꯤꯅꯤꯁꯇ꯭ꯔꯦꯇꯤꯚ ꯄꯜꯂꯦꯅ ꯁꯦꯄꯔꯦꯠ ꯑꯦꯗꯃꯤꯅꯤꯁꯇ꯭ꯔꯦꯁꯟ ꯄꯤꯔꯅꯦꯅ ꯑꯥꯔꯊꯗꯒ ꯇꯦꯂꯤꯚꯤꯖꯟꯗ ꯉꯥꯡꯉꯛꯏꯁꯦ ꯑꯩ ꯁꯨꯝ ꯈꯜꯂꯦ꯫ ꯑꯣꯟꯊꯣꯛꯄꯅꯤꯗꯀꯣ꯫ ꯃꯤꯌꯥꯝ ꯃꯃꯥꯡꯗ ꯍꯦꯛ ꯊꯣꯛꯑꯒ ꯁꯤꯐꯥꯎꯕ ꯇꯥꯔꯤꯁꯤꯕꯨ ꯏꯀꯥꯏꯕ ꯑꯝꯇ ꯈꯪꯅꯗ꯭ꯔꯕ ꯖꯥꯠꯂ ꯍꯥꯏꯅ ꯈꯜꯂꯦ꯫ ꯃꯈꯥꯗ ꯄꯜꯂꯤꯕ "satisfactory to all the people of the state" ꯍꯥꯏꯔꯤ꯫ ꯀꯥꯡꯂꯨꯞ ꯑꯃꯅ ꯁꯦꯄꯔꯦꯠ ꯑꯦꯗꯃꯤꯅꯤꯁꯇ꯭ꯔꯦꯁꯟ ꯇꯥꯜꯂꯒꯁꯨ ꯀꯥꯡꯂꯨꯞ ꯑꯃꯅꯗꯤ ꯁꯨꯡꯄꯤ ꯄꯤꯕ ꯌꯥꯗꯦ ꯍꯥꯏꯅ ꯂꯧꯔꯤ꯫ ꯏꯁꯥꯃꯛꯁꯨ ꯌꯥꯎꯔꯤ꯫ ꯀꯝꯃ꯭ꯌꯨꯅꯦꯜ ꯑꯦꯛꯁꯀ꯭ꯂꯨꯁꯤꯚꯤꯇꯤꯗ ꯕꯦꯁ ꯇꯧꯕ ꯁꯦꯄꯔꯦꯠ ꯑꯦꯗꯃꯤꯅꯤꯁꯇ꯭ꯔꯦꯁꯟ ꯑꯝꯇ ꯄꯤꯕ ꯌꯥꯗꯦ ꯍꯥꯏꯁꯦ ꯑꯩꯅ ꯚꯣꯠ ꯂꯦꯞꯀꯦ ꯂꯦꯞꯄꯨ ꯂꯦꯞꯇꯦ ꯉꯥꯡꯗꯅ ꯂꯥꯛꯄ ꯋꯥꯐꯝꯅꯤ꯫ ꯑꯩꯈꯣꯏꯒꯤ ꯄꯥꯔꯇꯤꯗ ꯃꯔꯛꯇꯁꯨ ꯑꯗꯨꯝ ꯌꯥꯎꯔꯤꯅꯦꯕ ꯁꯤ ꯄꯣꯖꯤꯁꯟ꯫ ꯃꯅꯤꯄꯨꯔ ꯀꯥꯏꯕ ꯌꯥꯔꯣꯏ ꯔꯤꯖꯔꯚꯦꯁꯟ ꯌꯥꯎꯔꯝꯃꯤ, ꯇꯣꯈꯥꯏ ꯇꯥꯒꯗꯕ ꯁ꯭ꯇꯦꯠ ꯑꯝꯇ ꯂꯧꯕ ꯌꯥꯗꯦ ꯍꯥꯏꯅꯁꯨ ꯂꯧꯔꯤꯕ꯫ ꯑꯗꯨꯅ ꯃꯅꯤꯄꯨꯔ ꯃꯤꯌꯥꯝ ꯄꯨꯝꯅꯃꯛꯅ ꯌꯥꯅꯕ ꯄꯣꯠꯅꯤ ꯁꯦꯇꯜꯃꯦꯟ ꯇꯧꯗꯣꯏꯁꯦ ꯍꯥꯏꯔꯤꯁꯤꯕꯨ ꯁꯦꯄꯔꯦꯠ ꯑꯦꯗꯃꯤꯅꯤꯁꯇ꯭ꯔꯦꯁꯟ ꯄꯤꯔꯅꯤ ꯍꯥꯏꯅ ꯍꯥꯏꯔꯤꯁꯤ ꯀꯔꯤꯒꯤꯅꯣ? ꯌꯥꯔꯣꯏꯗꯕ ꯃꯩꯇꯩꯁꯨ ꯌꯥꯕ ꯁꯦꯇꯜꯃꯦꯟ ꯑꯃ ꯑꯣꯏꯐꯝ ꯊꯣꯛꯑꯦꯕ꯫ ꯑꯦꯅꯤ ꯁꯦꯇꯜꯃꯦꯟꯁꯦ ꯑꯗꯨ ꯑꯣꯏꯗꯣꯏꯅꯦꯕ꯫ Satisfactory to all the people, ꯃꯅꯤꯄꯨꯔꯒꯤ ꯃꯤꯌꯥꯝ ꯈꯨꯗꯤꯡꯃꯛꯅ ꯌꯥꯕ ꯁꯦꯇꯜꯃꯦꯟ ꯍꯥꯏꯕꯅꯦꯕ꯫ ꯑꯗꯨ ꯃꯩꯇꯩ ꯀꯧꯕ ꯐꯨꯔꯨꯞꯅ ꯌꯥꯗꯕ ꯁꯦꯇꯜꯃꯦꯟ ꯑꯃ ꯀꯃꯥꯏꯅ ꯇꯧꯗꯣꯏꯅꯣꯕ? ꯑꯗꯨꯕꯨ ꯍꯦꯛꯇ ꯋꯥꯍꯩꯁꯦ ꯄꯨꯟꯅ ꯄꯥꯗꯕꯤꯗ ꯃꯩꯇꯩꯅ ꯌꯥꯔꯣꯏꯗꯕ ꯄꯣꯠ ꯑꯃ ꯍꯦꯛꯇ ꯇꯧꯅꯤ ꯍꯥꯏꯕ, ꯅꯠꯇ꯭ꯔꯒ ꯀꯥꯡꯂꯨꯞ ꯑꯃꯅ ꯌꯥꯔꯣꯏꯗꯕ ꯄꯣꯠ ꯑꯃ ꯍꯦꯛꯇ ꯇꯧꯅꯤ ꯍꯥꯏꯅ ꯑꯥꯔꯊ ꯍꯜꯂꯒꯗꯤ, ꯃꯈꯥꯗ ꯏꯔꯤꯕ "satisfactory to all the people", ꯃꯅꯤꯄꯨꯔꯒꯤ ꯃꯤꯌꯥꯝ ꯄꯨꯝꯅꯃꯛꯅ ꯌꯥꯅꯕ ꯑꯃꯗ ꯌꯨꯝꯐꯝ ꯑꯣꯏꯕ ꯁꯦꯇꯜꯃꯦꯟ ꯑꯣꯏꯅ ꯄꯨꯝꯅꯃꯛ ꯍꯣꯠꯅꯒꯅꯤ ꯍꯥꯏꯕꯁꯤꯕꯨ ꯍꯦꯛꯇ ꯄꯩꯔꯦꯡ ꯇꯨꯔꯦꯡ ꯑꯦꯗꯃꯤꯅꯤꯁꯇ꯭ꯔꯦꯇꯤꯚ ꯄꯜꯂꯦ ꯑꯗꯨꯅ ꯁꯦꯄꯔꯦꯠ ꯑꯦꯗꯃꯤꯅꯤꯁꯇ꯭ꯔꯦꯁꯟ ꯄꯤꯈꯤꯗꯣꯔꯦꯅ ꯑꯥꯔꯊ ꯍꯜꯂꯛꯏꯕ ꯀꯣꯛ ꯀꯔꯝꯕ ꯀꯣꯛꯅꯣꯅ ꯍꯪꯕꯗ ꯊꯣꯏꯅ ꯀꯥꯏꯗꯕ ꯍꯥꯏꯅ ꯈꯜꯂꯤ꯫ ꯍꯥꯏꯕ ꯌꯥꯏꯅ ꯄꯪꯍꯥꯏ ꯍꯥꯏꯕ, ꯏꯂꯦꯛꯁꯟꯅꯦꯅ ꯄꯪꯉꯥꯡ ꯉꯥꯡꯕꯒꯤ ꯋꯥ ꯑꯣꯏꯔꯒꯁꯨ, ꯁ꯭ꯇꯦꯟꯗꯔꯗ ꯑꯃ ꯂꯩꯕꯒꯤ ꯃꯊꯧ ꯇꯥꯕ ꯈꯜꯂꯤ꯫ ꯄꯣꯂꯤꯇꯤꯀꯦꯜ ꯀꯜꯆꯔꯁꯦ ꯍꯥꯏꯐꯦꯠ ꯁ꯭ꯇꯦꯟꯗꯔꯗ ꯑꯃꯗ ꯂꯩꯅ ꯍꯧꯅ ꯂꯣꯟꯆꯠ ꯈꯪꯅ ꯉꯥꯡꯅꯔꯤꯕ ꯄꯣꯠꯁꯤ ꯁꯤꯅꯤ ꯍꯥꯏꯕꯅꯆꯤꯡꯕ ꯑꯃ ꯇꯧꯕ꯭ꯔꯥ ꯍꯥꯏꯕꯅ ꯑꯩꯅ ꯈꯟꯖꯩ꯫ ꯁꯣ, ꯃꯁꯤꯒꯤ ꯃꯇꯥꯡꯁꯤꯗꯗꯤ ꯇꯧꯕꯗꯤ ꯑꯩ ꯍꯥꯏꯁꯤꯅꯤ, ꯏꯂꯦꯛꯁꯟꯅꯤ ꯀꯥꯏꯅ ꯂꯪꯅꯔꯛꯏꯅꯤ ꯀꯥꯏꯅ ꯑꯩ ꯊꯣꯛꯄꯨ ꯊꯣꯛꯂꯗꯤ ꯑꯩ ꯇꯁꯦꯡꯅ ꯍꯥꯏꯖꯒꯦ, ꯃꯁꯤ ꯑꯩꯒꯤ ꯄꯔꯁꯣꯅꯦꯜ ꯀꯃꯦꯟ ꯑꯃ ꯄꯤꯖꯒꯦ ꯁꯤꯗ꯫ ꯑꯩꯅ ꯇ꯭ꯋꯤꯇꯔꯗ ꯀꯩꯅꯣꯝ ꯇꯧꯕꯁꯦ ꯀꯥꯡꯂꯨꯞ ꯑꯃ, ꯐꯨꯔꯨꯞ ꯑꯃꯅ ꯑꯩꯉꯣꯟꯗ ꯍꯦꯛꯇ ꯆꯣꯡꯁꯤꯟ ꯆꯣꯡꯁꯤꯟꯅ ꯆꯥꯏꯕ, ꯃꯁꯤ ꯃꯤꯅ ꯂꯣꯏ ꯈꯪꯅꯕꯅꯦꯕ꯫ ꯑꯩꯒꯤ ꯇ꯭ꯋꯤꯇꯔꯁꯤꯗ ꯑꯣꯖꯥ ꯕꯤꯃꯣꯜꯅ ꯇ꯭ꯋꯤꯇꯔ ꯑꯃ ꯊꯥꯒꯠꯂꯗꯤ ꯍꯧꯖꯤꯛ ꯈꯣꯏꯗꯧ ꯃꯌꯥꯝ ꯄꯥꯏꯁꯤꯜꯂꯅꯤ ꯍꯥꯏꯅꯩꯌꯦꯕ꯫ ꯑꯗꯩ ꯅꯣꯡꯃ ꯑꯩꯅꯒ ꯑꯌꯨꯛ ꯉꯟꯇꯥ ꯅꯤꯡꯊꯝꯊꯥ ꯏꯪꯈꯠꯂꯛꯄ ꯈꯤꯇꯪ ꯏꯪꯉꯛꯄ, ꯅꯤꯡꯊꯝꯊꯥ ꯆꯪꯉꯛꯄ ꯑꯩꯅꯁꯨ ꯊꯣꯏꯅ ꯌꯦꯡꯉꯦꯅ ꯑꯃ ꯊꯥꯒꯠꯂꯦꯕ, "Winter is coming", ꯅꯤꯡꯊꯝꯊꯥ ꯂꯥꯛꯑꯦ ꯈꯛꯇꯪ ꯏꯕ꯫ ꯑꯩꯅ ꯍꯥꯏꯕ ꯑꯉꯥꯡꯈꯩꯗ ꯑꯃꯨꯛ ꯉꯁꯥꯏ ꯃꯌꯥꯝ ꯄꯥꯏꯁꯤꯜꯂꯅꯤ ꯍꯥꯏꯕ ꯀꯩꯗꯧꯕ? ꯑꯩꯅꯕꯨ ꯍꯥꯏꯔꯗꯤ ꯍꯥꯏꯔꯕꯅꯤꯅꯀꯣ, ꯅꯣꯏꯅ ꯅꯤꯡꯊꯝꯊꯥ ꯂꯥꯛꯑꯒꯁꯨ, ꯀꯥꯂꯦꯟ ꯊꯥ ꯂꯥꯛꯑꯒ ꯑꯩꯈꯣꯏꯁꯨ ꯍꯥꯠꯄ ꯂꯦꯞꯄꯣꯏ꯫ ꯌꯦꯅꯤꯡꯊꯥ ꯂꯥꯛꯑꯐꯥꯎꯗ ꯅꯣꯏꯅ ꯑꯣꯠꯀꯗꯧꯔꯤꯕ ꯑꯗꯨ ꯇꯧꯔꯤꯕ ꯑꯗꯨꯝ ꯍꯥꯟꯅꯒꯤ ꯃꯤꯅ ꯑꯩꯅ ꯅꯤꯡꯊꯝꯊꯥ ꯂꯥꯛꯑꯦ ꯈꯛꯇꯪ ꯍꯥꯏꯔꯒ ꯄꯪꯈꯨꯝꯗ ꯈꯨꯝꯖꯤꯜꯂꯛꯄꯅꯤ꯫ ꯑꯗꯨꯃꯥꯏꯅ ꯀꯣꯡꯒ꯭ꯔꯦꯁꯅ ꯑꯃꯨꯛ ꯀꯩꯅꯣꯝ ꯍꯥꯏꯔꯗꯤ ꯀꯩꯅꯣꯝ ꯍꯥꯏꯍꯧꯗ ꯌꯥꯗꯦꯅ ꯑꯉꯥꯡ ꯉꯥꯡꯕꯒꯤ ꯇꯥꯏꯞꯇ ꯇꯧꯕꯁꯦ ꯑꯥꯔꯊ ꯊꯣꯛꯇꯕ ꯄꯣꯠꯅꯤ ꯍꯥꯏꯅ ꯈꯟꯖꯩ ꯑꯩꯒꯤ ꯃꯣꯠꯇꯗꯤ꯫ ꯃꯨꯟꯅ ꯑꯃꯨꯛꯇ ꯄꯥꯕꯤꯌꯨ ꯃꯦꯅꯤꯐꯦꯁꯇꯣꯁꯨ꯫ ꯌꯥꯝ ꯊꯤꯅ ꯑꯋꯥꯡꯕ ꯊꯥꯛꯀꯤ, ꯌꯥꯝ ꯃꯨꯟꯅ ꯈꯜꯂ ꯃꯇꯨꯡꯗꯅꯤ ꯔꯤꯀꯟꯁꯤꯂꯤꯌꯦꯁꯟ ꯀꯃꯤꯁꯟ ꯀꯥꯏꯅ ꯁꯦꯝꯃꯛꯏꯁꯦ꯫ ꯑꯆꯨꯝꯕ ꯋꯥꯈꯜꯂꯣꯟ ꯅꯠꯇꯦꯁꯦ꯫ ꯏꯟꯇꯔꯅꯦꯁꯅꯦꯜ ꯂꯦꯚꯦꯜꯗ ꯇꯧꯅꯔꯤꯕ, ꯂꯦꯇꯤꯟ ꯑꯃꯦꯔꯤꯀꯥꯗ ꯊꯣꯛꯄ, ꯁꯥꯎꯠ ꯑꯐ꯭ꯔꯤꯀꯥꯗ ꯊꯣꯛꯄ ꯃꯌꯥꯝꯕꯨ ꯈꯜꯂꯀꯥꯟꯗ ꯑꯩꯈꯣꯏꯒꯤ ꯍꯥꯟꯅ ꯃꯅꯤꯄꯨꯔꯒꯤ ꯑꯣꯏꯔꯤꯕ ꯐꯤꯕꯝꯁꯦ ꯌꯦꯡꯉꯀꯥꯟꯗ ꯃꯁꯤꯗꯤ ꯔꯤꯀꯟꯁꯤꯂꯤꯌꯦꯁꯟ ꯄ꯭ꯔꯣꯁꯦꯁ ꯑꯃ ꯆꯪꯉꯤ ꯍꯥꯏꯅ ꯈꯟꯊꯔꯀꯥꯟꯗ ꯀꯟꯐ꯭ꯂꯤꯛ ꯃꯦꯅꯦꯖꯃꯦꯟꯠꯒꯤ, ꯀꯟꯐ꯭ꯂꯤꯛ ꯔꯦꯖꯣꯂꯨꯁꯟꯒꯤ ꯁ꯭ꯇꯗꯤ ꯇꯧꯕ ꯃꯤ ꯃꯌꯥꯝꯅ ꯇꯥꯟꯅꯔꯒ ꯁꯤꯖꯤꯟꯅꯔꯛꯄ ꯋꯥꯐꯝꯅꯦ ꯍꯥꯏꯕꯁꯤꯃ ꯑꯩ ꯊꯝꯖꯒꯦ꯫ ꯑꯍꯨꯝ ꯑꯃꯒ ꯑꯩ ꯆꯥꯎꯊꯣꯛꯆꯅꯤꯡꯕ ꯑꯃꯁꯨ ꯂꯩ, ꯑꯍꯨꯝ ꯃꯔꯤ ꯍꯥꯏꯕ ꯌꯥꯏ꯫ ꯑꯍꯥꯟꯕꯗ, ꯑꯩꯈꯣꯏꯒꯤ ꯍꯧꯒꯠꯂꯛꯄꯗ, ꯏꯔꯥꯡꯁꯦ ꯍꯧꯒꯠꯂꯛꯄꯗ ꯑꯩꯈꯣꯏꯒꯤ ꯅꯦꯔꯦꯇꯤꯞꯁꯦ ꯀꯟꯇ꯭ꯔꯣꯜ ꯇꯧꯕ ꯉꯝꯍꯧꯗꯕꯒꯤ ꯑꯃ ꯌꯥꯎꯋꯤ꯫ ꯑꯩꯈꯣꯏꯒꯤ ꯄꯨꯂꯤꯁ ꯐꯥꯎꯕ ꯀꯝꯃ꯭ꯌꯨꯅꯦꯜꯒꯤ ꯄꯣꯠꯁꯤꯅ ꯆꯥꯏꯗꯅ ꯀꯥꯏꯅꯔꯛꯄꯒꯤ ꯃꯑꯣꯡ ꯑꯃ ꯊꯣꯛꯑꯕꯅꯦꯕ꯫ ꯈꯨꯟꯅꯥꯏꯁꯤꯗ ꯅꯠꯇꯅ ꯏꯟꯁꯇꯤꯇ꯭ꯌꯨꯁꯟ ꯂꯩꯕ ꯄꯨꯂꯤꯁ ꯐꯥꯎꯕꯗ ꯀꯩꯅꯣꯝꯃ ꯇꯧꯅꯔꯛꯄꯒꯤ, ꯑꯗꯨꯒꯤ ꯃꯇꯝꯗ ꯄꯣꯂꯤꯇꯤꯀꯦꯜ ꯄꯥꯔꯇꯤꯁꯨ ꯑꯃꯁꯨ ꯑꯃꯁꯨ ꯍꯦꯛꯇ ꯑꯃꯅ ꯑꯃꯅ ꯍꯥꯏꯖꯟꯅꯗꯅ ꯄꯪꯊꯣꯛꯇ ꯊꯣꯛꯄ ꯅꯦꯔꯦꯇꯤꯞ ꯀꯟꯇ꯭ꯔꯣꯜ ꯇꯧꯍꯧꯗꯕꯒꯤ ꯃꯣꯃꯦꯟꯇ ꯑꯩꯈꯣꯏꯒꯤ ꯍꯥꯟꯅꯒꯤ ꯀꯣꯡꯒ꯭ꯔꯦꯁꯀꯤ ꯁ꯭ꯄꯣꯛꯁ ꯄꯔꯁꯟ ꯑꯣꯏꯔꯝꯕ ꯑꯃꯅꯁꯨ ꯉꯥꯡꯉꯤꯕ ꯋꯥ ꯈꯔ ꯂꯩ꯫ ꯃꯇꯝꯗꯨꯗ ꯑꯩꯗꯤ, ꯑꯩꯅ ꯃꯁꯤ ꯑꯩꯅ ꯄꯥꯔꯇꯤ ꯌꯥꯎꯖꯗ꯭ꯔꯤꯉꯩꯗ ꯑꯩꯅ ꯏꯅꯥꯎꯁꯤꯡ ꯑꯃꯗ ꯑꯩꯅ ꯏꯕꯅꯤ, "ꯃꯁꯤꯕꯨ ꯉꯥꯎꯔꯕ ꯁꯨꯃꯥꯏꯅ ꯉꯥꯡꯉꯛꯏꯁꯤꯕꯣ?" ꯑꯗꯨ ꯃꯥꯁꯦ ꯀꯅꯥꯅꯣꯝꯅ ꯃꯥꯁꯦ, ꯀꯩꯅꯣ, ꯔꯣꯡꯂꯤ ꯐꯤꯠ ꯇꯧꯕ ꯑꯃ ꯌꯥꯎꯔꯦ ꯁꯤꯁꯦ ꯍꯥꯏꯕ ꯀꯥꯟꯗ, ꯑꯗꯨꯀꯥꯟꯗ ꯑꯩ ꯄꯥꯎ ꯇꯥꯈꯤ, ꯀꯣꯡꯒ꯭ꯔꯦꯁ ꯃꯅꯨꯡꯗ ꯋꯥ ꯊꯣꯛꯅꯩ ꯑꯁꯤ ꯉꯥꯡꯉꯛꯄꯒꯤ, ꯁꯥꯎꯗꯅ ꯇꯧꯗꯅ ꯋꯤꯗ꯭ꯔꯣ ꯇꯧꯋꯦꯅ ꯃꯨꯛꯅꯕꯒꯤ ꯈꯠꯅꯕꯒꯤ AICC ꯔꯣꯝꯗ ꯇꯧꯔꯤ ꯍꯥꯏ꯫ ꯑꯗꯨꯒꯤ ꯃꯇꯨꯡꯗ ꯍꯧꯖꯤꯛꯀꯤ ꯍꯥꯏꯔꯤꯕ ꯅꯨꯄꯥꯁꯤ ꯂꯧꯊꯣꯛꯈ꯭ꯔꯕꯅꯤ꯫ ꯑꯗꯨꯅ ꯊꯣꯛꯏꯕ ꯀꯣꯟꯇꯦꯛꯁꯇꯨ ꯊꯥꯏꯅꯉꯩꯒꯤꯗꯨꯕꯨ ꯍꯧꯖꯤꯛ ꯑꯃꯨꯛ ꯀꯣꯊꯣꯔꯛꯑꯒ ꯑꯃꯨꯛ ꯏꯔꯥꯡ ꯁꯥꯒꯠꯅꯕ ꯇꯧꯕꯒꯤ ꯐꯤꯕꯝ ꯑꯃ ꯇꯧꯋꯤ꯫ ꯃꯁꯤ ꯌꯥꯝ ꯂꯥꯏꯕꯛ ꯊꯤꯅꯤꯡꯉꯥꯏꯅꯤ꯫ It's really unfortunate. ꯑꯩꯈꯣꯏꯒꯤ ꯀꯣꯡꯒ꯭ꯔꯦꯁꯀꯤ ꯃꯅꯨꯡꯗꯒꯤ ꯑꯣꯕꯖꯦꯛꯁꯟ ꯇꯧꯅꯗꯅ ꯃꯇꯝꯗꯨꯗ ꯊꯣꯛꯈꯤꯕꯗꯒꯤ ꯍꯥꯏꯔꯤꯕ ꯄꯣꯠꯇꯨꯁꯨ ꯂꯧꯊꯣꯛꯎ, ꯑꯗꯨꯒ ꯃꯥ ꯃꯁꯥꯃꯛꯁꯨ ꯍꯧꯖꯤꯛꯇꯤ ꯁ꯭ꯄꯣꯛꯁ ꯄꯔꯁꯟ ꯑꯣꯏꯍꯟꯈꯤꯗ꯭ꯔꯕꯅꯤ꯫ ꯑꯗꯨ ꯑꯩꯈꯣꯏꯅ ꯃꯗꯨ ꯌꯥꯔꯒ ꯆꯠꯀꯗꯕꯅꯤ꯫ ꯃꯇꯝꯗꯨꯒꯤ ꯃꯤꯁꯐꯤꯠ ꯇꯧꯅꯕꯒꯤ ꯏꯟꯐꯣꯔꯃꯦꯁꯟ ꯏꯁꯥꯃꯛꯁꯨ ꯃꯌꯥꯝꯅ ꯂꯥꯟꯅ ꯁꯟꯗꯣꯛꯄꯁꯤꯡꯁꯦ ꯃꯗꯨ ꯐꯥꯏꯠ ꯇꯧꯗꯨꯅ, ꯃꯦꯗꯤꯌꯥ ꯍꯥꯎꯁꯦꯁ ꯀꯌꯥꯗ, ꯁꯦꯃꯤꯅꯥꯔ ꯀꯌꯥꯗ ꯃꯐꯝ ꯃꯐꯝ ꯆꯠꯇꯅ ꯍꯣꯠꯅꯔꯛꯏ꯫ ꯑꯗꯨꯒꯤ ꯑꯟꯐꯣꯔꯆꯨꯅꯦꯠ ꯑꯣꯏꯕ ꯃꯤꯁꯏꯟꯐꯣꯔꯃꯦꯁꯟ ꯇꯧꯔꯤꯉꯩꯒꯤꯗꯣ, ꯑꯗꯨ ꯄꯥꯔꯇꯤ ꯃꯅꯨꯡꯗꯒꯤ ꯑꯗꯨꯝ ꯑꯩꯈꯣꯏꯒꯤ ꯁ꯭ꯇꯦꯠ ꯄꯥꯔꯇꯤ ꯌꯨꯅꯤꯠꯅꯁꯨ ꯑꯣꯕꯖꯦꯛ ꯇꯧꯗꯨꯅ ꯂꯧꯊꯣꯛꯈ꯭ꯔꯕ ꯋꯥꯅꯤ꯫ ꯃꯁꯥꯃꯛꯁꯨ ꯁ꯭ꯄꯣꯛꯁ ꯄꯔꯁꯟ ꯑꯣꯏꯈꯤꯗ꯭ꯔꯕꯅꯦꯕ ꯑꯗꯨꯒꯤ ꯃꯇꯨꯡ꯫ ꯁꯤ ꯑꯩ ꯃꯌꯥꯝꯗ ꯊꯝꯖꯅꯤꯡꯉꯤ, ꯑꯔꯤꯕ ꯋꯥ ꯂꯧꯊꯣꯛꯑꯒ ꯍꯧꯖꯤꯛ ꯍꯧꯖꯤꯛ ꯌꯥꯕ ꯑꯣꯏꯇꯥꯔꯦ꯫ ꯁꯤꯒ ꯆꯞ ꯃꯥꯟꯅꯅ 2003ꯗ ꯄꯥꯔꯂꯤꯌꯥꯃꯦꯟꯠ ꯍꯥꯎꯁꯇ ꯑꯗꯕꯥꯅꯤꯅ ꯄ꯭ꯂꯦꯁ ꯇꯧꯔꯦ, ꯁꯤꯇꯤꯖꯦꯟꯁꯤꯞ ꯑꯦꯃꯦꯟꯃꯦꯟꯁꯦ ꯀꯩꯅꯣꯗ ꯑꯩꯈꯣꯏꯒꯤ NRCꯒꯤ ꯄꯣꯠꯁꯦ ꯄꯨꯁꯜꯂꯛꯑꯦ꯫ ꯑꯐꯕ ꯊꯕꯛ ꯇꯧꯔꯛꯄꯗ ꯃꯌꯥꯝ ꯑꯗꯨꯝ ꯃꯥꯟꯅꯗꯅ ꯄꯨꯟꯅ ꯔꯤꯖꯣꯂꯨꯁꯟ ꯂꯧꯃꯤꯟꯅꯒꯗꯅ ꯌꯨꯅꯦꯅꯤꯃꯁꯂꯤ ꯄꯥꯁ ꯇꯧꯈ꯭ꯔꯤꯕ ꯀꯩꯅꯣ ꯑꯦꯃꯦꯟꯃꯦꯟ꯫ ꯁꯤꯒꯤ ꯌꯨꯅꯦꯅꯤꯃꯁꯂꯤ ꯄꯥꯁ ꯇꯧꯈꯤꯕ 2003ꯁꯤ ꯇꯧꯈ꯭ꯔ ꯃꯇꯨꯡꯗ ꯍꯧꯖꯤꯛꯁꯨ ꯑꯃꯨꯛ ꯔꯥꯍꯨꯜ ꯒꯥꯟꯙꯤꯅ ꯇ꯭ꯋꯤꯠ ꯑꯃ ꯇꯧꯋꯦꯅ ꯃꯥꯒꯤ ꯁ꯭ꯄꯦꯁꯤꯐꯤꯛ ꯀꯣꯟꯇꯦꯛꯁ ꯑꯃ ꯂꯩ ꯃꯥꯒꯤ ꯇꯧꯔꯛꯏꯗꯣ꯫ NRC ꯈꯛꯇ ꯅꯠꯇꯦ ꯃꯥ ꯉꯥꯡꯉꯤꯗꯣ, NRC in relation to CABꯅꯦ꯫ NRCꯁꯤꯁꯦ ꯁꯨꯃꯥꯏꯅ ꯇꯧꯔꯒ ꯀꯥꯡꯕꯨ ꯑꯃꯅ ꯁꯤꯇꯤꯖꯦꯟꯁꯤꯞ ꯑꯣꯟꯁꯤꯜꯂꯛꯑꯕ, ꯀꯥꯡꯕꯨ ꯑꯃꯅ ꯃꯄꯥꯟꯗ ꯇꯥꯟꯊꯣꯛꯄꯗꯨꯒꯤ ꯀꯝꯃ꯭ꯌꯨꯅꯦꯜ ꯌꯥꯎꯕ ꯑꯦꯡꯒꯜ ꯑꯃ ꯌꯥꯎꯏ꯫ NRC ꯍꯥꯏꯔꯤꯕ ꯄꯣꯠꯁꯦ ꯃꯁꯤ ꯈꯨꯠꯂꯥꯏ ꯑꯣꯏꯅ ꯁꯤꯖꯤꯟꯅꯔꯛꯀꯗꯧꯕ ꯃꯥꯜꯂꯤ, CAAꯁꯤꯅ ꯊꯥꯡꯖꯤꯜꯂꯒ ꯍꯥꯏꯕꯒꯤ ꯌꯥꯝꯅ ꯆꯤꯡꯅꯅꯤꯡꯉꯥꯏ ꯑꯣꯏꯕ ꯌꯥꯅꯗꯕ ꯌꯥꯝ ꯊꯣꯛꯈꯤ ꯃꯅꯤꯄꯨꯔꯗꯁꯨ CAAꯒꯤ ꯃꯥꯌꯣꯛꯇ ꯌꯥꯝꯅ ꯊꯣꯛꯈꯤ꯫ ꯑꯩ ꯏꯁꯥꯃꯛꯅꯁꯨ ꯏꯈꯤꯕ ꯑꯥꯔꯇꯤꯀꯜ ꯂꯩꯕꯅꯤ, ꯋꯦꯌꯔꯗ ꯑꯗꯨꯝ ꯌꯥꯎꯔꯝꯒꯅꯤ꯫ ꯁꯤꯒꯤ ꯄꯣꯠꯁꯦ ꯀꯔꯤꯅꯣ? ꯑꯗꯨ ꯑꯅꯤꯗꯨꯒꯤ ꯀꯣꯟꯇꯦꯛꯁꯇꯨ ꯀꯥꯜꯂꯀꯥꯟꯗ, ꯐꯔꯦꯅꯦ, ꯑꯗꯨꯁꯨ ꯑꯩꯈꯣꯏꯒꯤ ꯃꯥꯒꯤ ꯇ꯭ꯋꯤꯠꯇꯨꯒꯤ ꯋꯥꯡꯃ ꯂꯥꯜꯂꯕ ꯃꯇꯨꯡ 2019ꯒꯤ ꯍꯧꯖꯤꯛ ꯄꯨꯊꯣꯔꯛꯑꯦ꯫ 2019ꯒꯤ ꯃꯇꯨꯡꯗ ꯑꯩꯈꯣꯏ ꯀꯔꯤ ꯇꯧꯔꯒꯦ ꯑꯃꯨꯛꯁꯨ ꯌꯦꯡꯉꯨ꯫ ꯑꯣꯒꯁꯀꯤ ꯇꯥꯡ 5, 2022ꯗ ꯃꯅꯤꯄꯨꯔ ꯁ꯭ꯇꯦꯠ ꯑꯦꯁꯦꯝꯕ꯭ꯂꯤꯅ ꯌꯨꯅꯦꯅꯤꯃꯁꯂꯤ NRC ꯆꯠꯍꯟꯒꯗꯕꯅꯦꯅ ꯑꯦꯁꯦꯝꯕ꯭ꯂꯤꯅ ꯄꯥꯁ ꯇꯧꯈꯤ꯫ ꯃꯗꯨꯒꯤ ꯄꯥꯁ ꯇꯧꯕꯗꯨꯗ ꯌꯨꯅꯦꯅꯤꯃꯁꯂꯤ ꯍꯥꯏꯕꯒꯤ ꯑꯥꯔꯊꯁꯤ ꯀꯔꯤꯅꯣ? ꯌꯦꯠꯅꯕ ꯂꯩꯇꯅ ꯍꯥꯏꯕꯅꯤ꯫ ꯃꯗꯨꯗ ꯀꯣꯡꯒ꯭ꯔꯦꯁꯀꯤ MLAꯁꯤꯡꯅꯁꯨ ꯁꯄꯣꯔꯠ ꯇꯧꯋꯦ ꯍꯥꯏꯔꯤ꯫ ꯃꯗꯨꯒꯤ ꯃꯇꯨꯡꯗ ꯏꯀꯨꯏ ꯀꯨꯏꯗ꯭ꯔꯤꯕ ꯁꯦꯁꯟꯗ ꯄ꯭ꯔꯥꯏꯚꯦꯠ ꯃꯦꯝꯕꯔ ꯑꯃ ꯔꯦꯖꯣꯂꯨꯁꯟ ꯑꯃ ꯃꯨꯚ ꯇꯧꯏ, ꯑꯩꯈꯣꯏꯒꯤ ꯑꯣꯅꯔꯦꯕꯜ MLA ꯂꯣꯀꯦꯁꯣꯔꯅ꯫ ꯀꯪꯂꯥꯗ ꯂꯧꯈꯤꯕ ꯔꯦꯖꯣꯂꯨꯁꯟꯁꯦ ꯂꯧꯁꯦ ꯍꯥꯏꯅ ꯏꯟꯁꯤꯟꯈꯤꯕ ꯑꯩꯈꯣꯏꯒꯤ ꯑꯦꯁꯦꯝꯕ꯭ꯂꯤ꯫ ꯀꯪꯂꯥꯗ ꯂꯧꯈꯤꯕ ꯔꯦꯖꯣꯂꯨꯁꯟꯒꯤ ꯔꯦꯖꯣꯂꯨꯁꯟ ꯅꯝꯕꯔ 4ꯗ ꯀꯔꯤ ꯌꯥꯎꯔꯤ? ꯃꯅꯤꯄꯨꯔꯗ NRC ꯆꯠꯍꯟꯒꯗꯕꯅꯤ ꯍꯥꯏꯅ ꯔꯦꯖꯣꯂꯨꯁꯟ ꯑꯃ ꯌꯥꯎꯔꯤ꯫ ꯑꯗꯨ ꯌꯥꯎꯔꯤꯕ ꯔꯦꯖꯣꯂꯨꯁꯟꯗꯣ ꯑꯦꯁꯦꯝꯕ꯭ꯂꯤꯗ ꯂꯧꯈꯠꯁꯤ, ꯔꯦꯖꯣꯂꯨꯁꯟꯗꯣ ꯑꯃꯨꯛ ꯑꯦꯁꯦꯝꯕ꯭ꯂꯤꯅ ꯂꯧꯈꯤꯕꯗ ꯄꯥꯜꯂꯤꯕ ꯁꯔꯀꯥꯔꯁꯤꯅ ꯇꯧꯔꯒ ꯀꯛꯊꯠꯈ꯭ꯔꯤꯅꯤ, ꯂꯧꯍꯟꯗꯦ꯫ ꯑꯗꯨꯒꯤ ꯄ꯭ꯔꯣꯇꯦꯁ ꯇꯧꯕꯗ ꯋꯥꯛꯑꯥꯎꯠ ꯇꯧꯈꯤ꯫ ꯀꯔꯤꯒꯤ ꯂꯧꯕ ꯌꯥꯗ꯭ꯔꯤꯕꯅꯣ? ꯃꯤꯃꯥꯡ ꯊꯣꯛꯅ, ꯂꯩꯄꯥꯛ ꯃꯤꯃꯥꯡ ꯊꯣꯛꯅ ꯊꯤꯟꯗꯅ ꯊꯣꯛꯈ꯭ꯔꯕ ꯏꯚꯦꯟꯗ ꯂꯧꯈꯤꯕꯗꯨꯕꯨ ꯑꯦꯁꯦꯝꯕ꯭ꯂꯤꯅ ꯑꯃꯨꯛ ꯂꯧꯁꯦ ꯌꯥꯗ꯭ꯔꯤꯕ BJP ꯁꯔꯀꯥꯔꯁꯤꯒꯤ ꯃꯔꯛꯇ ꯀꯅꯥꯅ ꯀꯔꯤ ꯈꯟꯅꯕꯒꯦ? ꯑꯗꯨꯕꯨ NRC ꯀꯣꯡꯒ꯭ꯔꯦꯁꯅ ꯆꯠꯅꯕ ꯌꯥꯗꯦꯅ ꯁꯨꯝ ꯉꯥꯡꯉꯤꯁꯦ ꯐꯦꯛꯆꯨꯋꯦꯂꯤ ꯏꯟꯀꯔꯦꯛ ꯑꯣꯏꯕꯅꯤ꯫ ꯃꯁꯦ ꯑꯩꯈꯣꯏ ꯌꯥꯝ ꯃꯈꯥ ꯇꯥꯅ ꯂꯩꯄꯥꯛ ꯃꯆꯥ ꯇꯥꯕꯗ ꯉꯥꯡꯅꯕꯒꯤꯗꯃꯛꯇ ꯑꯔꯥꯟꯕ ꯉꯁꯥꯏ ꯍꯥꯏꯕ ꯑꯔꯥꯟꯕꯗꯤ ꯉꯥꯡꯕꯗꯨꯅ ꯐꯩ꯫ ꯑꯩꯅ ꯍꯥꯏꯕ ꯐꯦꯛꯁ ꯑꯦꯟ ꯐꯤꯒꯔꯁꯤꯡꯁꯦ ꯆꯦꯛ ꯇꯧꯕꯤꯌꯨ꯫ ꯑꯩꯅ ꯉꯥꯡꯕꯗ ꯉꯝꯗꯕ ꯌꯥꯏ, ꯑꯩꯈꯣꯏ ꯄꯥꯔꯇꯤꯗ ꯑꯁꯣꯏꯕ ꯌꯥꯎꯔꯒꯁꯨ ꯑꯗꯨꯝ ꯑꯩꯈꯣꯏ ꯇꯥꯟꯅꯁꯤ, ꯆꯨꯝꯊꯣꯛ, ꯁꯣꯏꯔꯗꯤ ꯆꯨꯝꯊꯣꯛꯑꯦ꯫ ꯑꯗꯨꯕꯨ ꯍꯧꯖꯤꯛ ꯐꯥꯎꯒꯤ ꯉꯥꯡꯉꯤꯁꯤꯗꯤ ꯑꯔꯥꯟꯕꯗ ꯌꯨꯝꯐꯝ ꯑꯣꯏꯔꯒ ꯉꯥꯡꯉꯛꯄꯅꯤ ꯍꯥꯏꯕꯁꯤꯒꯤ ꯄꯣꯠ ꯑꯃ ꯑꯩ ꯊꯝꯖꯒꯦ꯫ ꯑꯍꯨꯝꯁꯨꯕꯗ ꯑꯩꯈꯣꯏꯒꯤ ꯁꯨ, ꯀꯣꯡꯒ꯭ꯔꯦꯁꯀꯤ ꯃꯇꯝꯗ ꯍꯧꯖꯤꯛ ꯀꯟꯅ ꯇꯧꯈꯠꯂꯛꯏ꯫ ꯀꯃꯥꯏꯅ, ꯀꯔꯝꯕ ꯃꯇꯝꯗ ꯀꯣꯡꯒ꯭ꯔꯦꯁꯅ ꯄꯥꯜꯂꯝꯕ ꯁꯔꯀꯥꯔꯅ ꯂꯣꯟꯅ ꯇꯧꯔꯝꯕ ꯑꯃ ꯆꯤꯡꯈꯠꯂꯒ ꯄꯨꯊꯣꯔꯛꯄꯗꯒꯤ ꯇꯧꯔꯀꯥꯟꯗ ꯇꯦꯔꯤꯇꯣꯔꯤꯌꯦꯜ ꯏꯟꯇꯤꯒ꯭ꯔꯤꯇꯤ ꯀꯥꯏꯕ ꯌꯥꯔꯣꯏ ꯍꯥꯏꯕ ꯀ꯭ꯂꯣꯖ ꯑꯃ ꯅꯞꯁꯤꯜꯂꯒ ꯁꯦꯝꯈꯤꯕꯅꯤ꯫ ꯑꯩꯈꯣꯏꯅ ꯀꯥꯎꯔꯣꯏꯗꯕ ꯑꯃꯅ, ꯍꯧꯔꯛꯄꯗꯗꯤ 15ꯔ 16 ꯈꯛꯇ ꯑꯣꯏꯕꯅꯤ ꯒ꯭ꯔꯨꯞꯁꯦ꯫ ꯑꯗꯨ ꯍꯧꯖꯤꯛ BJPꯅ ꯄꯥꯜꯂ ꯃꯇꯨꯡꯗ ꯀꯃꯥꯏꯅ ꯇꯧꯅ 25 ꯁꯨꯗ꯭ꯔꯤꯕꯅꯣ ꯍꯥꯏꯕ ꯑꯃꯁꯨ ꯈꯪꯐꯝ ꯊꯣꯛꯄ꯭ꯔꯥ? ꯑꯗꯨꯒꯤ ꯃꯊꯛꯇ ꯍꯧꯖꯤꯛ ꯍꯧꯖꯤꯛ ꯂꯩꯕ ꯐꯦꯕ꯭ꯔꯨꯋꯥꯔꯤ ꯇꯥꯡ 29ꯗꯒꯤ ꯁꯨꯁꯦ ꯆꯠꯅꯔꯤꯕ꯭ꯔꯥ ꯅꯠꯇ꯭ꯔꯒ ꯂꯦꯞꯁ ꯇꯧꯈ꯭ꯔꯕ꯭ꯔꯥ? ꯑꯦꯛꯁꯇꯦꯟ ꯇꯧꯗ꯭ꯔꯗꯤ ꯂꯣꯁꯦ ꯂꯥꯏꯁꯦꯟꯁꯀꯤ ꯑꯦꯛꯁꯄꯥꯌꯔ ꯇꯧꯕ ꯑꯣꯏꯅ ꯁꯨ ꯂꯩꯇ꯭ꯔꯦꯕ ꯍꯧꯖꯤꯛ ꯃꯥꯅ ꯑꯅꯧꯕ ꯑꯃ ꯊꯣꯛꯂꯛꯇ꯭ꯔꯒꯗꯤ꯫ ꯑꯗꯨꯑꯣꯏꯗꯤ ꯍꯧꯖꯤꯛ BJP ꯁꯔꯀꯥꯔ ꯁ꯭ꯇꯦꯠꯇꯁꯨ ꯄꯥꯜꯂꯤ, ꯌꯨꯅꯤꯌꯟꯗꯁꯨ ꯄꯥꯜꯂꯤ, ꯑꯥꯔꯃꯤ ꯂꯩꯔꯤ, ꯑꯁꯥꯝ ꯔꯥꯏꯐꯜ ꯂꯩꯔꯤ, ꯄꯨꯂꯤꯁ ꯂꯩꯔꯤ, ꯃꯌꯥꯝꯗꯣ ꯁꯤꯖꯤꯟꯅꯔꯒ ꯁꯨꯒꯤ ꯒ꯭ꯔꯨꯞꯁꯤꯗ ꯑꯃꯨꯛꯇ ꯑꯦꯛꯁꯟ ꯇꯧꯕꯤꯌꯨ꯫ ꯑꯗꯨ ꯅꯠꯇꯕ ꯌꯥꯝꯅ ꯀꯣꯝꯄ꯭ꯂꯤꯀꯦꯇꯦꯗ ꯑꯣꯏꯕ ꯏꯁꯨꯅꯤ꯫ ꯑꯩꯈꯣꯏꯁꯨ ꯑꯟꯗꯔꯁ꯭ꯇꯦꯟ ꯇꯧꯔꯤ, ꯃꯁꯤ ꯅꯦꯁꯅꯦꯜ ꯂꯦꯚꯦꯜꯗ ꯇꯧꯔꯛꯀꯗꯕ ꯄꯣꯂꯤꯇꯤꯛꯁ ꯃꯌꯥꯝ ꯑꯃ ꯌꯥꯎꯔꯤ꯫ ꯑꯗꯣ ꯃꯤꯌꯥꯝ ꯆꯨꯝꯅ ꯚꯣꯠꯀꯤ ꯅꯠꯇꯕꯤꯗ ꯑꯃꯒ ꯑꯃꯒ ꯂꯪꯅꯕ ꯅꯠꯇꯕꯤꯗ ꯑꯩꯈꯣꯏ ꯚꯥꯞ ꯇꯥꯅꯅ, ꯒ꯭ꯌꯥꯟ ꯇꯥꯅꯅ, ꯀꯣꯃꯟ ꯄ꯭ꯂꯦꯠꯐꯣꯔꯝ ꯑꯃ, ꯀꯣꯃꯟ ꯑꯦꯒ꯭ꯔꯤꯃꯦꯟ ꯑꯃ, ꯚꯣꯠꯀꯤ ꯑꯗꯨ ꯑꯗꯥ ꯂꯪꯅꯕ ꯅꯠꯇꯕꯗ ꯂꯩꯄꯥꯛꯀꯤ ꯑꯣꯏꯕ ꯆꯪꯁꯤꯟꯒꯗꯕ ꯃꯇꯝꯁꯤꯗ ꯚꯣꯠꯀꯤ ꯅꯃꯥꯗ ꯑꯃꯒ ꯑꯃꯒ ꯎꯅꯕꯒꯤ ꯄꯣꯠ ꯑꯣꯏꯅ ꯎꯍꯜꯂꯦꯕ ꯂꯥꯟ꯫ ꯑꯔꯣꯏꯕꯗ ꯐꯦꯛ ꯑꯦꯟꯀꯥꯎꯟꯇꯔꯒꯤ ꯃꯇꯥꯡꯗ ꯀꯩꯅꯣꯝꯇ ꯍꯥꯏꯖꯔꯒꯦ꯫ ꯐꯦꯛ ꯑꯦꯟꯀꯥꯎꯟꯇꯔꯗ ꯌꯥꯎꯔꯤꯕ 1528 ꯍꯥꯏꯁꯦ ꯌꯥꯝ ꯋꯥꯅ ꯍꯣꯠꯅꯖꯗꯨꯅ ꯍ꯭ꯌꯨꯃꯦꯟ ꯔꯥꯏꯠ ꯑꯦꯛꯇꯤꯚꯤꯁ ꯃꯌꯥꯝꯅ ꯃꯌꯨꯝꯗ ꯆꯠꯇꯅ ꯑꯃꯟꯕ ꯈꯕꯔ ꯊꯤꯒꯠꯇꯅ ꯀꯦꯁ ꯃꯌꯥꯝꯁꯦ ꯀꯝꯄꯥꯏꯜ ꯇꯧꯔꯒ ꯆꯠꯄꯅꯦ꯫ ꯑꯗꯨꯗ ꯁꯨꯄ꯭ꯔꯤꯝ ꯀꯣꯔꯠꯅ ꯎꯕꯗ ꯃꯁꯤ ꯀꯣꯔꯠꯇ ꯀꯦꯁ ꯇꯧꯔꯣꯏꯗꯕꯁꯨ ꯌꯥꯝ ꯌꯥꯎꯔꯦ, ꯀꯨꯏꯔꯕꯅꯤꯅ ꯑꯦꯚꯤꯗꯦꯟꯁ ꯐꯖꯅ ꯂꯩꯍꯧꯗꯦ, FIR file ꯇꯧꯕꯁꯨ ꯀꯩꯒ ꯌꯥꯎꯔꯤ꯫ ꯑꯗꯨꯗꯤ ꯀꯃꯥꯏꯅ ꯇꯧꯅꯤꯅ ꯁꯟꯇꯣꯁ ꯍꯦꯒꯗꯦ ꯍꯥꯏꯕ ꯅꯨꯄꯥꯁꯤꯒꯤ ꯁꯕ ꯀꯃꯤꯇꯤ ꯑꯃ ꯁꯦꯝꯃꯒ ꯀꯦꯁ ꯑꯣꯟꯊꯣꯛꯄ ꯌꯥꯕ ꯀꯌꯥ ꯂꯩꯔꯤꯒꯦ ꯑꯃꯨꯛꯇ ꯍꯥꯟꯅ ꯄꯨꯈꯠꯂꯛꯑꯣ, ꯑꯗꯨꯒ ꯀꯦꯁ ꯍꯧꯔꯁꯦꯅ ꯍꯥꯏꯅ ꯁꯨꯄ꯭ꯔꯤꯝ ꯀꯣꯔꯠꯅ ꯇꯧꯔꯛꯄꯗ 1528ꯒꯤ ꯃꯅꯨꯡꯗ 39 ꯀꯦꯁ ꯈꯛꯇꯅꯦꯕ ꯂꯧꯈꯠꯂꯛꯏꯁꯦ꯫ ꯑꯗꯩ ꯁꯨꯄ꯭ꯔꯤꯝ ꯀꯣꯔꯠꯅ ꯑꯣꯔꯗꯔ ꯇꯧꯔꯦ, ꯁꯤꯒꯤ 39ꯁꯦ ꯐ꯭ꯔꯦꯁ FIR file ꯇꯧ, ꯑꯗꯨꯒ ꯀꯦꯁ ꯆꯠꯊꯕ ꯍꯧꯔꯁꯦꯅ꯫ ꯃꯌꯥꯝ ꯅꯤꯡꯁꯤꯡꯕꯤꯌꯨꯀꯣ ꯁꯦ꯫ ꯁꯤꯒꯤ 39ꯁꯤ ꯃꯅꯨꯡꯗ ꯑꯥꯔꯃꯤꯒ ꯆꯦꯟꯅꯕ ꯀꯦꯁ ꯑꯃꯇ ꯉꯁꯤ BJP ꯁꯔꯀꯥꯔ ꯄꯥꯏꯕ ꯗꯦꯜꯂꯤꯗ ꯄꯥꯏꯁꯤꯅ ꯄ꯭ꯔꯣꯁꯤꯀ꯭ꯌꯨꯁꯟ ꯁꯦꯡꯁꯟ ꯄꯤꯔꯛꯇ꯭ꯔꯤ꯫ ꯃꯁꯤ ꯑꯩꯈꯣꯏ BJP ꯑꯗꯨ ꯑꯗꯥꯅ ꯂꯪꯉꯣꯏꯕ꯫ ꯑꯩꯒꯤ ꯃꯣꯠꯇ ꯃꯁꯦ ꯀꯔꯤꯒꯨꯝꯕ ꯍꯥꯟꯅꯗꯒꯤ ꯂꯩꯔꯛꯄ ꯀꯜꯆꯔ ꯑꯃꯅꯦꯕ꯫ ꯅꯦꯁꯟꯅ, ꯏꯟꯗꯤꯌꯟ ꯁ꯭ꯇꯦꯠꯅ ꯑꯩꯈꯣꯏꯗ ꯇꯧꯔꯛꯄꯗ ꯃꯁꯤꯒꯨꯝꯕ ꯇꯧꯕ ꯉꯝꯗꯕ ꯑꯃ ꯂꯩ꯫ ꯑꯗꯣ BJP ꯑꯣꯏꯔꯒꯗꯤ ꯑꯩꯈꯣꯏ ꯍꯥꯏꯅꯦꯕ, ꯌꯥꯝꯅ ꯑꯆꯨꯝꯕ ꯄꯥꯝꯕ, ꯐꯦꯛ ꯑꯦꯟꯀꯥꯎꯟꯇꯔꯒꯤ ꯖꯁꯇꯤꯁ ꯄꯥꯝꯕꯤꯔꯒꯗꯤ ꯁꯤꯗꯁꯨ ꯗꯕꯜ ꯏꯟꯖꯤꯟ ꯄꯥꯜꯂꯤꯕꯅꯤꯅ ꯄ꯭ꯔꯣꯁꯤꯀ꯭ꯌꯨꯁꯟ ꯁꯦꯡꯁꯟ ꯑꯃꯨꯛꯇ ꯄꯤꯕꯤꯈꯣ, ꯑꯃꯨꯛꯇ ꯍꯥꯏꯕꯤꯌꯨ꯫ 39ꯈꯛ ꯈꯟꯒꯠꯂꯛꯄꯗꯨꯒꯤ ꯃꯅꯨꯡꯗ ꯑꯥꯔꯃꯤꯒ ꯆꯦꯟꯅꯕ ꯀꯦꯁꯁꯤꯡꯗꯣ ꯍꯧꯖꯤꯛꯐꯥꯎ ꯄꯤꯗ꯭ꯔꯤꯕ꯫ ꯊꯃꯣꯏ ꯌꯥꯝ ꯁꯦꯡꯕꯤꯔꯒꯗꯤ ꯑꯗꯨ ꯍꯥꯟꯅ ꯇꯧꯕꯤꯌꯨ꯫ ꯑꯗꯨꯒ ꯀꯣꯡꯒ꯭ꯔꯦꯁꯇ ꯂꯣꯏꯅ ꯇꯥꯏꯅꯔꯤꯁꯤꯁꯨ ꯐꯦꯛꯆꯨꯋꯦꯂꯤ ꯏꯟꯀꯔꯦꯛ ꯑꯣꯏꯕ ꯋꯥꯅꯤ꯫ 1528ꯁꯦ ꯄꯥꯔꯇꯤ ꯀꯌꯥꯅ ꯄꯥꯟꯈꯤꯕ, ꯒꯚꯔꯟꯃꯦꯟ ꯃꯌꯥꯝꯅ ꯄꯥꯟꯈꯤꯕꯒꯤ ꯀ꯭ꯌꯨꯃꯨꯂꯦꯇꯤꯚ ꯐꯤꯒꯔꯅꯦꯕ꯫ ꯃꯁꯤ BJPꯗ ꯌꯥꯎꯕꯤꯔꯤꯕ ꯃꯌꯥꯝꯁꯤꯅꯕꯨ ꯒ꯭ꯌꯥꯟꯕꯨ ꯇꯥꯕꯤꯔꯝꯒꯗ꯭ꯔꯥ ꯈꯪꯗꯦ꯫ ꯑꯩꯅ ꯅꯤꯡꯁꯤꯡꯖꯕꯗ ꯏꯍꯥꯟ ꯍꯥꯟꯕ ꯀꯦꯁꯁꯦ 1979ꯒꯤ ꯀꯦꯁ ꯑꯃꯅꯦꯕ꯫ 1979ꯗ ꯑꯩꯅ ꯅꯤꯡꯁꯤꯡꯖꯕꯗ ꯖꯅꯇꯥ ꯄꯥꯔꯇꯤ ꯒꯚꯔꯟꯃꯦꯟ ꯄꯥꯟꯕꯅꯦꯕ꯫ ꯑꯗꯨꯅ ꯄꯥꯔꯇꯤ ꯀꯌꯥꯅ ꯄꯥꯟꯈꯤꯕ, ꯖꯅꯇꯥ ꯄꯥꯔꯇꯤꯅ ꯄꯥꯟꯈꯤꯕ, NPPꯅ ꯄꯥꯟꯈꯤꯕ, ꯁꯔꯀꯥꯔ ꯃꯌꯥꯝꯅ ꯄꯥꯟꯈꯤꯕꯒꯤ ꯃꯅꯨꯡꯗ ꯊꯣꯛꯈꯤꯕ ꯃꯅꯤꯄꯨꯔꯒꯤ ꯄꯨꯋꯥꯔꯤꯒ ꯁꯥꯒꯣꯟꯅꯕ ꯄꯣꯂꯤꯇꯤꯀꯦꯜ ꯏꯁꯨ ꯑꯣꯏꯔꯤꯕ ꯑꯩꯈꯣꯏꯒꯤ ꯑꯥꯔꯝ ꯀꯟꯐ꯭ꯂꯤꯛ ꯑꯣꯏꯕꯒꯤ ꯃꯔꯝꯗ ꯊꯣꯛꯈꯤꯕ ꯍꯤꯡꯁꯥꯒꯤ ꯀꯦꯁ ꯃꯌꯥꯝꯅꯤꯅ, ꯑꯗꯨꯁꯨ ꯀꯪꯒ꯭ꯔꯦꯁꯀꯤ ꯃꯇꯝꯗ ꯍꯥꯠꯈꯤꯕ ꯍꯦꯛꯇ ꯍꯥꯏ ꯉꯝꯃꯤ꯫ ꯄꯥꯔꯇꯤ ꯃꯌꯥꯝ ꯄꯥꯟꯕꯗꯨꯒꯤ ꯇꯥꯁꯜꯂꯛꯄ ꯀꯦꯁ ꯃꯌꯥꯝꯅꯦ꯫ ꯁꯤꯒꯨꯝꯕꯁꯤꯗꯤ ꯄꯣꯂꯤꯇꯤꯁꯥꯏꯖ ꯇꯧꯔꯣꯏꯗꯕꯅꯤ꯫ ꯂꯩꯄꯥꯛꯀꯤ ꯑꯣꯏꯕꯗ ꯀꯣꯡꯒ꯭ꯔꯦꯁ ꯈꯪꯗꯦ, BJP ꯈꯪꯗꯦ, ꯑꯦꯅꯤ ꯄꯥꯔꯇꯤ ꯃꯅꯤꯄꯨꯔꯗ ꯃꯤꯌꯥꯝꯒꯤ ꯑꯣꯏꯕ ꯀꯔꯤ ꯄꯥꯝꯃꯤ, ꯀꯔꯤ ꯇꯧꯏ ꯍꯥꯏꯔꯒ ꯑꯩꯈꯣꯏ ꯄꯨꯂꯞ ꯄꯨꯟꯁꯤꯟꯅꯔꯒ ꯗꯦꯜꯂꯤꯗ ꯇꯧꯔꯛꯏꯕ ꯄꯣꯠꯁꯤꯗ ꯌꯥꯅꯤꯡ ꯌꯥꯅꯤꯡꯗꯕꯁꯤꯗ ꯀꯣꯃꯟ ꯄ꯭ꯂꯦꯠꯐꯣꯝꯗ ꯆꯪꯒꯗꯕꯁꯤꯕꯨ ꯏꯂꯦꯛꯁꯟꯒꯤ ꯅꯃꯥꯗ ꯑꯃꯒ ꯑꯃꯒ ꯍꯨꯟꯅꯗꯅ ꯏꯂꯦꯛꯁꯟꯗ ꯑꯣꯏꯅ ꯁꯤꯖꯤꯟꯅꯕꯁꯦ ꯃꯁꯤ ꯌꯥꯝ ꯊꯤꯅ ꯂꯥꯏꯕꯛ ꯊꯤꯅꯤꯡꯉꯥꯏꯅꯤ꯫ ꯁꯤꯈꯤꯕ ꯏꯆꯤꯜ ꯏꯅꯥꯎ ꯏꯔꯩꯆꯥ ꯃꯌꯥꯝꯗꯨꯒꯤ ꯃꯣꯡꯐꯝꯗ ꯇꯤꯟ ꯁꯤꯠꯄꯒ ꯆꯞ ꯃꯥꯟꯅꯩꯅ ꯑꯩꯗꯤ ꯂꯧꯒꯅꯤ꯫ ꯐꯩ, ꯚꯣꯠꯇ ꯏꯁꯨ ꯕꯦꯁ ꯑꯣꯏꯅꯁꯤ, ꯑꯆꯨꯝ ꯑꯔꯥꯟ ꯇꯧꯔꯒ ꯁꯥꯟꯇꯤ ꯂꯩꯅ ꯃꯤꯇꯟ ꯄꯥꯡꯊꯣꯛꯅꯕ ꯍꯣꯠꯅꯁꯤ꯫ ꯅꯝꯐꯨ ꯁꯥꯁꯨ ꯇꯧꯗꯅꯕ ꯂꯩꯕꯤꯔꯤꯕ ꯏꯃꯥ ꯏꯕꯦꯜꯁꯤꯡꯅ ꯅꯨꯄꯤ ꯂꯥꯟ ꯂꯨꯆꯤꯡꯕꯤꯕꯅꯤꯅ ꯂꯩꯀꯥꯏ ꯂꯩꯀꯥꯏꯗ ꯍꯤꯡꯁꯥ ꯊꯣꯛꯇꯅꯕ ꯁꯤꯟꯕꯤꯌꯨ, ꯉꯥꯛꯅꯕ ꯁꯤꯟꯕꯤꯌꯨ꯫ ꯃꯤꯌꯥꯝꯅ ꯃꯤꯀꯞ ꯊꯣꯛꯂꯛꯄ ꯃꯇꯝꯗ ꯐ꯭ꯔꯦꯟꯆ ꯔꯦꯚꯣꯂꯨꯁꯟ ꯃꯉꯥꯏ, ꯔꯁꯤꯌꯟ ꯔꯦꯚꯣꯂꯨꯁꯟ ꯃꯉꯥꯏ, ꯃꯤꯌꯥꯝꯅꯕꯨ ꯃꯤꯀꯞ ꯊꯣꯛꯂꯛꯑꯗꯤ ꯅꯝꯐꯨ ꯁꯥꯁꯣꯟ ꯇꯧꯕ ꯁꯨꯡꯌꯥ ꯌꯥꯗꯕꯅꯤ ꯍꯥꯏꯕꯁꯦ ꯉꯁꯤꯒꯤ ꯄ꯭ꯔꯦꯁ ꯀꯣꯟꯐꯔꯦꯟꯁꯀꯤ ꯊ꯭ꯔꯨꯁꯤꯗ ꯑꯩ ꯃꯤꯌꯥꯝꯗ ꯉꯁꯤꯒꯤ ꯄꯥꯎꯖꯦꯜꯁꯦ ꯊꯝꯖꯒꯦ꯫ Thank you.